Nungsijaraba chilinaw iti chalima pabungsing mayam puno magpo kanbiba mapu Jesu Kristo gi sengkwere milenda tayanan live stream na ikay kumnazari amasung yay pamanggol supizari mayam ngay haktang live mate ka maghaktang laksabani mayam hojik ay na pamjari ba mafamasi kanbiba mapu Jesu Kristo ipana ingonda mayam ohenbiba habak water supply ꯑꯩꯈꯣꯏꯒꯤ ꯌꯨꯝ ꯃꯅꯥꯛꯇ ꯂꯩꯕ ꯋꯥꯇꯔ ꯁꯄ꯭ꯂꯥꯏꯗꯅꯤ ꯐꯝꯖꯔꯤꯕꯁꯤ ꯃꯌꯥꯝ ꯍꯧꯖꯤꯛ ꯏꯁꯤꯡ ꯊꯥꯔꯤ ꯑꯍꯥꯟꯕꯗ ꯑꯩꯈꯣꯏꯒꯤ ꯃꯐꯝ ꯑꯁꯤꯒꯤ ꯃꯊꯛꯂꯣꯝꯗ ꯍꯥꯟꯅ ꯊꯥꯔꯦ ꯑꯞꯂꯥꯏꯟꯗ ꯍꯥꯟꯅ ꯊꯥꯔꯦ ꯑꯗꯨꯒ ꯍꯧꯖꯤꯛ ꯃꯈꯥꯂꯣꯝꯗ ꯑꯃꯨꯛ ꯊꯥꯔꯤ ꯑꯩ ꯋꯥꯇꯔ ꯁꯄ꯭ꯂꯥꯏꯗ ꯏꯁꯤꯡ ꯊꯥꯔꯝꯕꯅꯤ ꯑꯃꯁꯨꯡ ꯉꯥꯏꯍꯥꯛꯇꯪ ꯂꯥꯏꯚ ꯊꯥꯖꯔꯛꯄꯅꯤ ꯔꯣꯃꯦꯁ ꯋꯥꯔꯤꯕꯝ ꯍꯥꯂꯦꯂꯨꯌꯥ ꯍꯥꯂꯦꯂꯨꯌꯥ ꯊꯥꯒꯠꯆꯔꯤ ꯄ꯭ꯔꯦꯖ ꯗ ꯂꯣꯔꯗ Praise the Lord. Aduga Ahanthem Jaya Lakshmi. Good morning, Oza. Hajuna Habire. Good morning, Sister Ayangthem Jaya Lakshmi. Prabhu Jesu Christa gi mingda Hagachari mayam. Prabhu Jesu Christa kanbibagi mapu. Kuding mak ohen bibang amba aina thazari bane koi bu kaida ngoida pitak patak ko ina thambiroi habiriba Jesu Christa ni ko mayam. अदुगा मथंगी कमेंट से RY LL3145 ना आमेन हाइदुना हाइबिरे आमेन आमेन राजकुमार तखेलंबम प्रेज द लॉर्ड हाइबिरे थागचरी कमेंट तौबिरक पसिंग मैम आई वाटर सप्लाई दनी अदुगा आइना लेजरम बसे अयुक्तगी सिंग थाजबनी मथक लोमदा आप लाइन दा मिनिट निफु मंगा 45 मिनिट थाजरे अदुगी मतुंगदा हुजिक डाउन लाइन दा माइदी मखा लोमदा अजिक सिंग थारी मैम Jesu Christa ipana pinabibani mayam awana tarabasing leita lairasing da mating hen pangbang amnabagi damak Jesu Christa kanano haibase mayam da hungdok hannabagi damak mayam Ishwargi wahai ikhoy da haibado ahan badan ikhoy na Ishwargi ningthau leibak amasung ibungo mahaki dharma chenba adu thiu aduga pot pumnabak asin ikhoy da hapchin bigani hallelujah nungsijaraba chilina ichel sing mayam punamakta Ipa Ishwar ki thaujal do blessing do marang kai na hijin bibo iseno mayam adom langtak na biganu Prabhu Jesu leiri mayam hujik wai haiduna kaisu langtak na biganu awaba matam soidana loikigani ekhoi da khang bangam bagi pangal ipa na ekhoi da pibiri bani mayam nai haiduna langtak na biganu thajaba handa biganu soidana adom gi mapal nai daba blessing adom da harau bana thanba matam lakani mayam मथंगी कमेंट पाथोक्सर के मैम मीनाक्षी त्रिमयुम प्रेज द लॉर्ड हैवी रे थागचरी सिस्टर मीनाक्षी अदुगा हाइटोन लाइवश्रम प्रेज द लॉर्ड हैवी रे थागचरी प्रेज द लॉर्ड मैम सुक्रिस्त इपा के थोजाल नहीं मैम आई ड्यूटी रेगुलर नाइन तौबा हुजरे वाटर सप्लाई सिदा मैम हेना कोई मथौ ताबा अवाना तारबा लेजद्रबा मैम मियोई सिंगदा प्रभु जीसु ख्रिस्त की थौजाल दो हेना उथोप ngamjरगनी हाइना खनजै मैम अइना ममांगदा मतें पांगजकिबा सिंग अदु मैम लेरगा पांगबा मत यावखिदे मैम आइसु लेतना मतें पांगजबनी अदु पुनमक ईश्वरना उई ईश्वरना खंगी मैम अमसुंग कनबीबा मपु हाइदुना यीशु ख्रिस्त इपाना सेमनबीबा यूट्यूब चैनल असिदा लाक्पिरिबा इचिलनाव सिंग सब्सक्राइब अविरिबा इचिलनाव इचेल सिंग बोसुकी मते थागचै एकोय फैमिली अमतनी मैम एकोय इमुंग मनुंग अमतनी तोंगान बा चर्च तगी ओइरगसु एकोय यीशु ख्रिस्त की मीटिंग दा एकोय इचिलनाव इचेलिमा पाबुंग सिंग नक्तनी ईश्वर की लेकोलदा मतम अमदा एकोय शिवा नाइदना यीशु ख्रिस्त की मनाक्ता एकोय हराउना लेमिनसी मैम पुनमकी दमकता हाइजब खुदिंगी आइना यावजरिबनी नुसिबा चिलनाव सिंग अदुगा हाइटोन लाइसम प्रेज द लॉर्ड अदुगा थिंगनाम जॉयमनी हालेलुया हाइदुना हाइबिरे हालेलुया ओजा थिंगनाम जॉयमनी ओजा थागचरी अदुगा मैम नहान आइना वपा ओमा फोंदोक चेकिबा मणिपुरदगी इमा अमना महाकी मिखोई इमुंग अदो क्रिश्चियन यीशु ख्रिस्त खंगबा थाजबा
ꯐꯦꯃꯤꯂꯤ ꯅꯠꯇꯕ ꯇꯥꯔꯒꯁꯨ ꯏꯃꯥꯗꯨꯅ ꯏꯁꯣꯔꯒꯤ ꯋꯥꯄꯥꯎ ꯇꯥꯖꯕ ꯃꯇꯝꯗ ꯌꯥꯝꯅ ꯌꯤꯁꯨ ꯈ꯭ꯔꯤꯁꯇꯕꯨ ꯅꯨꯡꯁꯤꯖꯕ ꯃꯌꯥꯝ ꯌꯥꯝꯅ ꯌꯤꯁꯨ ꯈ꯭ꯔꯤꯁꯇꯕꯨ ꯊꯥꯒꯠꯆꯕ ꯑꯗꯨꯒ ꯏꯃꯥꯗꯨ ꯃꯍꯥꯛꯀꯤ ꯆꯣꯁꯃꯥ ꯌꯥꯈꯤꯗꯕꯗꯒꯤ ꯀꯥꯏꯈꯤꯕꯗꯒꯤ ꯕꯥꯏꯕꯜ ꯄꯥꯕ ꯉꯝꯗꯦ ꯍꯥꯏꯗꯨꯅ ꯃꯌꯥꯝ ꯉꯝꯖꯗ꯭ꯔꯦ ꯍꯥꯏꯗꯨꯅ ꯀꯞꯇꯨꯅ ꯍꯥꯏꯕꯤꯔꯛꯄ ꯑꯃꯁꯨꯡ ꯕꯥꯏꯕꯜ ꯃꯣꯟ ꯃꯈꯥꯗ ꯊꯝꯃꯤ ꯍꯥꯏꯕꯗꯣ ꯑꯗꯨꯒꯤ ꯏꯃꯥꯗꯨꯗ ꯃꯌꯥꯝ ꯉꯁꯤ ꯑꯁꯤ ꯃꯇꯦꯡ ꯄꯥꯡꯖꯔꯒꯅꯤ ꯏꯃꯥꯗꯨꯒꯤ ꯆꯦꯀꯞ ꯆꯠꯄ ꯉꯝꯅꯕꯒꯤꯗꯃꯛꯇ ꯃꯃꯤꯠꯇꯣ ꯌꯦꯡꯊꯣꯛꯍꯟꯅꯕꯒꯤꯗꯃꯛꯇ ꯑꯗꯨꯒ ꯃꯍꯥꯛꯀꯤ ꯁ꯭ꯄꯦꯛ ꯑꯗꯨ ꯂꯩꯅꯕꯒꯤꯗꯃꯛꯇ ꯁꯦꯜ ꯑꯣꯏꯅ ꯃꯌꯥꯝ ꯃꯇꯦꯡ ꯈꯔ ꯄꯥꯡꯖꯔꯒꯅꯤ 이마두기 와하이 따져보다 수기마티 담모이다 누시바 파우제이 그나군바싱나 나한 셈제기보 와파오도 따비드레가디 아묵땅 간비우 마푸기 유튜브 채널에서 장비레가 아묵땅 영비우 얌 누시바니 매암 이마도 예수 그리스도 पुनमक्पु 간비바 पाम्बा 간비바 마푸니को 매암 타그처리 कमेंट से मथंगी कमेंट से सगोल सेम अरुणा लेमा कन्बी मपू यीशु ख्रिस्ता बु वांगना थोइना थागचरी हालेलुया आमेन आमेन सिस्टर अरुणा लेमा प्रभु यीशु ख्रिस्ट की थौजालनी महात्मा अखोइबु नुंसी हाइबसे उथोकपिरिबनी मैम यीशु ख्रिस्तना तौबो ngамदबा मत लेते अदुम वखल हंदबिगनु मैम हुजिक अइना थाजरंबा वाटर सप्लाई की मते अमखतंग मैम दै यहुनजरकेको असे मैम मैम सिंसे हुजिक अइना थाजरी अखोइ पापानासु पापादी हाना ममांगैदगी हौना मैम वाटर सप्लाई की इपोक्तिंगैदगी हौना थबक तौरकपनि अदुना पापानासु अइंगोंदा ताए असुमाइ तौगदबनि अदुगा मैम सुमाइना पापाना ड्यूटी तौबा मफमदा अइना अखोइगी अपॉइंटमेंट ओइबसे अखोइगी वाटर सप्लाई की मथक थोंबा सारसिंगना याम हरावी मरमदी अइना खंगद्रगसु पापाना हेल्प तौनी हाइबसे मखोइ खंगी अदुना मैम पुनमक्से मैम यीशु ख्रिस्ट इपा ईश्वरना ओहिनबिबनी मैम अहानबदन अखोइना ईश्वरगी निंथौ लेबाक अमसुंग ईश्वरगी इबुंगो महाक्की धर्म चेनबदु थियु अदुगा पोट पुमनमगसी अखोइदा हापचिनबिगनी हाइरिबा ईश्वरगी वाहै अदुनी ngasiगी ayugasida aina live थाजरकपगी मरमदी प्रभु यीशु ख्रिस्टबु मैम अखोइ हेन्ना थागतमिनसी थौना फबियु थौना लेबियु मैम यीशु ख्रिस्ट अखोइबु थादोकपिबा मपु नते अइना कैदौङैदा थादोकपिरोय हाइबा मैम मतम चुप्पदा लोइनगनी हाइबा ताइबंग पानबदा कनानसु अखोइगा मतम चुप्पदा लोइनदुना लेबा ngamde मैम अखोइगी इमा इपा अखोइबु पोक्पिबा इमा इपासु मतम अमददी सेटनखिगनी खाइनखिगनी अदुबु प्रभु यीशु ख्रिस्ट जीसस क्राइस्ट अल्फा अमसुंग ओमेगा इमानुअल अखोइगा लोइनबा मपुना कैदौङैदा थादोकपिरोय मैम अदुना हेन्ना अखोइ मिंसेन खांगदुना असेंबी लेसाबी मंगाना तौखिबदो अदुगुमना अखोइ ओइमिनसी सेम सादुना लेमिनसी इपा अमुक प्रभु जीसु अखोइबु कनबिबा अखोइबु लोइनबिबा इपासे अमुक लाक्पगी मतम नक्सिलक्लबनी मैम अदुना मयामदा थौना हापचरी प्रभु जीसु ख्रिस्टगी मिंगदा अदुगा कनागुम्बा इचिलिनाव इचे इचलिमा पाबुंगसिंग प्रभु जीसु ख्रिस्टबु यादबा प्रभु जीसु ख्रिस्टदा सावबा ख्रिस्टियन कनागुम्बा अमना आई जीसु थाजै हाइरगा मिखोइदा नोकनबिबा नंदी हाउगी लाइनिंगे हाइबिबा इनात मांगहल्ले आइना हाइबिबा करिगुम्बा याउबिबा तारगदी अमुक्तंग मीना हाइबा अतोपना हाइबा ताबगी महुता अमुक्तंग अदुम खल्लगा येंबियु जीसुना अखोइबु अचुम्बदु ताकपि ngangjeriba ihagasi matam amada यीशु ख्रिस्ट कनानो खंगद्रिङैदा मयाम निसा चादुना यु ngauduna लेरम्बा अइगी पुन्सि ngasiदी पाना लोइन लौथोकपिख्रे मयाम matam amada ai khalami ai कमाइना यु से कमाइ थादोक्तोइनो हाइ खलम्मे मयाम matam amada यामना अखोइगी अइना हौगलकपा matamda अखोइगी लैमिनरिबा मयाम अदो मीसिंग अहनसिंग मयामदो दुना यु ngaurगा सोरोक्ता चटलगा यामना नुंगाइ हाइना अखोइ मंगाइरे हाइ खलम्मे अदुबु मयाम ईश्वरना हाइरिबदो लौथोक्रे मयाम लौथोकपिख्रे हाइरिबा युगी वाखन थकपगी वाखन फावदा खलकपदा नुंगाइतबा फावरे मयाम हाइनदबा फावरे सिनी ईश्वरना अखोइदा टेस्टिमोनी पिरम्मी फत्तबा अमा लौथोखिबा मतमदा
ꯏꯁꯣꯔꯅ ꯇꯦꯁꯇꯤꯃꯣꯅꯤ ꯄꯤꯔꯛꯀꯅꯤ ꯑꯗꯣꯝꯗ ꯃꯌꯥꯝ ꯉꯁꯤ ꯑꯗꯣꯝ ꯌꯨ ꯊꯛꯄ ꯃꯤꯁꯛ ꯑꯃ ꯑꯣꯏꯔꯝꯃꯒꯁꯨ ꯂꯥꯡꯇꯛꯅꯒꯅꯨ ꯄ꯭ꯔꯚꯨ ꯖꯤꯁꯨ ꯈ꯭ꯔꯤꯁꯇꯕꯨ ꯊꯥꯖꯕ ꯃꯇꯝ ꯆꯨꯞꯄꯗ ꯊꯥꯒꯠꯄꯤꯌꯨ ꯃꯍꯥꯛꯅ ꯃꯇꯝ ꯑꯃ ꯄꯤꯔꯛꯀꯅꯤ ꯃꯌꯥꯝ ꯑꯗꯣꯝ ꯐꯠꯇꯕ ꯇꯧꯕ ꯑꯣꯏꯔꯒꯁꯨ ꯑꯗꯨꯝ ꯑꯩ ꯐꯠꯇꯕ ꯇꯧꯏ ꯍꯥꯏꯗꯨꯅ ꯑꯗꯨꯝ ꯂꯥꯡꯇꯛꯅꯕꯤꯒꯅꯨ ꯍꯟꯊꯕꯤꯒꯅꯨ ꯁꯣꯟꯊꯕꯤꯒꯅꯨ ꯑꯗꯣꯝꯒꯤꯗꯃꯛꯇ ꯖꯤꯁꯨ ꯂꯩꯔꯤ ꯖꯤꯁꯨ ꯈ꯭ꯔꯤꯁꯇꯗ ꯑꯗꯨꯝ ꯍꯥꯏꯖꯕꯤꯌꯨ ꯊꯥꯒꯠꯄ ꯀꯥꯎꯕꯤꯒꯅꯨ ꯃꯌꯥꯝ ꯏꯁꯣꯔꯗ ꯑꯩꯈꯣꯏ ꯊꯥꯖꯔꯕ ꯑꯩꯈꯣꯏꯅ ꯏꯁꯣꯔ ꯈꯨꯔꯝꯕꯁꯦ ꯏꯁꯣꯔꯁꯦ ꯀꯩꯗꯧꯒꯗꯧꯕꯅꯣ ꯊꯥꯒꯠꯀꯗꯕꯅꯤ ꯃꯔꯝꯗꯤ ꯃꯍꯥꯛꯅ ꯂꯣꯏꯕꯤꯈ꯭ꯔꯦ ꯑꯩꯈꯣꯏꯒꯤ ꯄꯥꯞ ꯄꯨꯕꯤꯈ꯭ꯔꯦ ꯑꯩꯈꯣꯏꯒꯤ ꯑꯅꯥ ꯑꯌꯦꯛꯀꯤꯗꯃꯛꯇ ꯃꯔꯥꯜ ꯑꯃꯠꯇ ꯂꯩꯇꯕ ꯖꯤꯁꯨꯒꯤ ꯍꯛꯆꯥꯡꯗ ꯗꯥꯛꯐꯝ ꯅꯥꯏꯅ ꯂꯧꯈ꯭ꯔꯦ ꯃꯌꯥꯝ ꯌꯤꯁꯨ ꯈ꯭ꯔꯤꯁꯇ ꯃꯍꯥꯛ ꯑꯩꯈꯣꯏꯒꯤ ꯀꯟꯕꯤꯕ ꯅꯨꯡꯁꯤꯕꯒꯤ ꯃꯄꯨꯅꯤ ꯃꯔꯝ ꯑꯗꯨꯅ ꯌꯦꯡꯕꯤꯔꯤꯕ ꯌꯤꯁꯨ ꯈ꯭ꯔꯤꯁꯇꯕꯨ ꯈꯪꯗꯕ ꯁꯥꯎꯗꯨꯅ ꯂꯩꯕꯤꯕ ꯑꯣꯏꯔꯒꯗꯤ ꯃꯌꯥꯝ ꯖꯤꯁꯨꯅ ꯑꯗꯣꯝꯕꯨ ꯅꯨꯡꯁꯤ ꯍꯥꯏꯕꯁꯦ ꯑꯩ ꯍꯥꯏꯖꯒꯦ ꯉꯥꯡꯖꯔꯤꯕ ꯑꯩꯍꯥꯛ ꯑꯁꯤ ꯄꯥꯁꯇꯔ ꯑꯃ ꯐꯨꯔꯝꯕ ꯑꯍꯤꯡꯗ ꯆꯪꯗꯨꯅ ꯈ꯭ꯔꯤꯁꯇꯦꯟꯁꯦ ꯍꯥꯎꯒꯤ ꯂꯥꯏꯅꯤ ꯑꯪꯒ꯭ꯔꯦꯖꯅ ꯁꯟꯗꯣꯔꯛꯄ ꯙꯔꯃꯅꯤ ꯃꯈꯣꯏꯅ ꯏꯅꯥꯠ ꯃꯥꯡꯍꯜꯂꯦ ꯃꯩꯇꯩꯅ ꯈ꯭ꯔꯤꯁꯇꯦꯟ ꯑꯣꯏ ꯃꯩꯇꯩꯁꯤꯡꯁꯦ ꯐꯠꯇꯦ ꯃꯩꯇꯩꯒꯤ ꯃꯔꯛꯇ ꯐꯠꯇꯕ ꯃꯩꯇꯩ ꯌꯥꯎꯔꯦ ꯍꯥꯏꯗꯨꯅ ꯏꯅꯥꯠ ꯃꯥꯡꯍꯟꯕꯅꯤ ꯍꯥꯏꯗꯨꯅ ꯈꯜꯂꯝꯃꯤ ꯑꯗꯨꯕꯨ ꯃꯌꯥꯝ ꯌꯤꯁꯨ ꯈ꯭ꯔꯤꯁꯇ ꯊꯥꯖꯕꯗꯒꯤꯗꯤ ꯃꯩꯇꯩꯒꯤ ꯏꯅꯥꯠꯁꯦ ꯅꯨꯡꯁꯤ ꯍꯥꯏꯕ ꯈꯛꯇ ꯅꯠꯇꯅ ꯊꯃꯣꯏꯗꯒꯤ ꯏꯁꯣꯔꯗ ꯍꯥꯏꯖꯕ ꯑꯩꯈꯣꯏ ꯏꯃꯥ ꯂꯩꯕꯥꯛ ꯏꯔꯝꯗꯝ ꯃꯅꯤꯄꯨꯔ ꯃꯩꯇꯩꯒꯤ ꯏꯅꯥꯠ ꯃꯩꯇꯩꯁꯤꯡ ꯄꯨꯝꯅꯃꯛꯄꯨ ꯑꯩꯈꯣꯏ ꯂꯣꯝ ꯅꯥꯏꯗꯕ ꯁꯔꯒ ꯍꯥꯏꯔꯤꯕ ꯃꯌꯥꯝ ꯍꯦꯚꯟ ꯀꯅꯥꯒꯨꯝꯕ ꯑꯃ ꯂꯩꯇꯕ ꯃꯇꯝꯗ ꯔꯦꯁ ꯏꯟ ꯄꯤꯁ ꯍꯥꯏꯗꯨꯅ ꯍꯥꯏꯔꯤꯕꯗꯣ ꯍꯥꯏꯔꯤꯕ ꯃꯐꯝꯗꯨꯗ ꯑꯩꯈꯣই ꯄꯨꯝꯅꯃꯛꯄꯨ ꯄꯨꯕꯤꯌꯨ ꯍꯥꯏꯗꯨꯅ ꯍꯥꯏꯖꯕ ꯉꯝꯕ ꯃꯌꯥꯝ ꯌꯦꯛꯅꯕꯒꯤꯗꯃꯛꯇ ꯍꯥꯏꯖꯕ ꯉꯝꯕ ꯙꯔꯃ ꯄꯨꯝꯅꯃꯛꯇꯤ ꯐꯩ ꯑꯗꯨꯕꯨ ꯑꯩꯈꯣꯏ ꯃꯤꯑꯣꯏꯕꯅ ꯙꯔꯃꯒꯤ ꯋꯥꯍꯩ ꯏꯟꯕ ꯉꯝꯗꯦ ꯃꯆꯤꯟ ꯊꯤꯅꯨ ꯍꯥꯏꯅ ꯙꯔꯃꯅ ꯍꯥꯏ ꯑꯗꯨ ꯑꯩꯈꯣꯏꯅ ꯇꯤꯡꯒꯠꯇꯅ ꯃꯆꯤꯟ ꯊꯤ ꯃꯤ ꯐꯨꯅꯒꯅꯨ ꯍꯥꯏꯅ ꯍꯥꯏ ꯑꯩꯈꯣꯏꯅ ꯃꯤ ꯍꯥꯠꯂꯤ ꯃꯌꯥꯝ ꯑꯣꯛꯇꯕꯤ ꯇꯧꯒꯅꯨ ꯍꯥꯏ ꯃꯤꯑꯣꯏꯕꯅ ꯇꯧꯏ ꯑꯗꯨꯕꯨ ꯖꯤꯁꯨꯅ ꯍꯥꯏꯕꯗꯤ ꯑꯩꯕꯨ ꯊꯥꯖꯧ ꯑꯩꯅ ꯅꯉꯣꯟꯗ ꯂꯣꯏꯅꯔꯛꯀꯅꯤ ꯑꯃꯁꯨꯡ ꯅꯉꯣꯟꯗ ꯑꯩꯅ ꯑꯍꯣꯡꯕ ꯑꯣꯏꯍꯟꯒꯅꯤ ꯃꯌꯥꯝ ꯃꯈꯣꯏꯁꯤꯡꯗꯒꯤ ꯊꯣꯛꯂꯛꯇꯨꯅ ꯇꯣꯉꯥꯜꯂꯣ ꯍꯥꯏꯕꯗꯣ ꯏꯁꯣꯔꯅ ꯑꯩꯈꯣꯏꯗ ꯑꯣꯏꯍꯟꯕꯤꯕꯅꯤ ꯄꯨꯝꯅꯃꯛ ꯏꯁꯣꯔꯒꯤ ꯊꯧꯖꯥꯜꯅꯤ ꯄ꯭ꯔꯦꯁ ꯗ ꯂꯣꯔꯗ ꯃꯌꯥꯝ ꯌꯤꯁꯨ ꯈ꯭ꯔꯤꯁꯇꯅ ꯑꯩꯈꯣꯏꯕꯨ ꯑꯁꯨꯛꯀꯤ ꯃꯇꯤꯛ ꯅꯨꯡꯁꯤ ꯍꯥꯏꯕꯁꯦ ꯃꯌꯥꯝꯗ ꯑꯩꯅ ꯐꯣꯡꯗꯣꯛꯆꯅꯤꯡꯕꯒꯤ ꯃꯔꯝꯅ ꯂꯥꯏꯐꯁꯦ ꯃꯇꯦꯛ ꯑꯃꯈꯛꯇꯪ ꯊꯥꯖꯔꯛꯄꯅꯤ ꯃꯌꯥꯝ ꯌꯥꯝ ꯅꯨꯡꯁꯤ ꯑꯩ ꯈꯜꯂꯨꯗꯦ ꯁꯨꯃꯥꯏꯅ ꯑꯣꯏꯔꯝꯒꯅꯤ ꯍꯥꯏꯕ ꯑꯩ ꯈꯜꯂꯨꯗꯦ ꯑꯣꯏꯔꯛꯀꯅꯤ ꯍꯥꯏꯕꯁꯨ ꯈꯜꯂꯨꯗꯦ ꯃꯌꯥꯝ ꯑꯗꯨꯕꯨ ꯏꯁꯣꯔꯅ ꯄꯤꯅꯕꯤꯕ ꯏꯁꯣꯔꯒꯤ ꯕ꯭ꯂꯦꯁꯤꯡ ꯊꯧꯖꯥꯜꯁꯦ ꯑꯩꯈꯣꯏꯒꯤ ꯃꯊꯛꯇ ꯂꯩ ꯃꯌꯥꯝ ꯑꯗꯣꯝ ꯑꯩ ꯐꯠꯇꯦ ꯑꯩ ꯅꯤꯁꯥ ꯆꯥꯏ ꯑꯩ ꯃꯄꯨꯡ ꯐꯥꯗꯦ ꯍꯥꯏꯗꯨꯅ ꯑꯗꯨꯝ ꯂꯥꯡꯇꯛꯅꯕꯤꯒꯅꯨ ꯄ꯭ꯔꯚꯨ ꯖꯤꯁꯨ ꯂꯩ ꯄ꯭ꯔꯚꯨ ꯖꯤꯁꯨ ꯈ꯭ꯔꯤꯁꯇꯅ ꯑꯗꯣꯝꯒꯤ ꯑꯋꯥꯕꯗꯣ ꯅꯨꯡꯉꯥꯏꯕꯗꯣ ꯑꯣꯟꯊꯣꯛꯄꯤꯔꯛꯀꯅꯤ ꯍꯥꯏꯕꯁꯦ ꯃꯌꯥꯝꯗ ꯑꯩ ꯐꯣꯡꯗꯣꯛꯆꯒꯦ ꯑꯗꯨꯒ ꯊꯤꯡꯅꯥꯝ ꯖꯣꯏꯃꯅꯤ ꯍꯥꯂꯦꯂꯨꯌꯥ ꯑꯗꯨꯒ ꯃꯊꯪꯒꯤ ꯀꯃꯦꯟꯁꯦ ꯁꯒꯣꯜꯁꯦꯝ ꯑꯔꯨꯅꯥ ꯂꯩꯃ ꯀꯟꯕꯤꯌꯨ ꯃꯄꯨ ꯌꯤꯁꯨ ꯈ꯭ꯔꯤꯁꯇ ꯋꯥꯡꯅ ꯊꯣꯏꯅ ꯊꯥꯒꯠꯆꯔꯤ ꯑꯗꯨꯒꯗꯤ RY LL3145ꯅ ꯑꯣꯖꯥꯗ ꯀꯣꯜ ꯇꯧꯒꯦ ꯂꯩꯕꯅꯤ ꯂꯥꯏꯚꯗ ꯆꯪꯔꯕꯅꯤꯅ ꯄ꯭ꯔꯦꯌꯔ ꯔꯤꯀ꯭ꯋꯦꯁ ꯑꯝꯇ ꯍꯥꯏꯖꯒꯦ ꯀꯣ ꯀꯪꯂꯩꯅ ꯅꯥꯔꯦ ꯏꯁꯣꯔꯗ ꯍꯥꯏꯖꯕꯤꯕꯗ ꯑꯩ ꯁꯣꯏꯗꯅ ꯑꯔꯣꯏꯕꯗ ꯍꯥꯏꯖꯔꯝꯒꯦ ꯑꯗꯨꯒ ꯁꯒꯣꯜꯁꯦꯝ ꯑꯔꯨꯅꯥ ꯂꯩꯃ ꯑꯃꯦꯟ ꯑꯃꯦꯟ ꯄ꯭रेज ꯗ ꯂꯣꯔꯗ ꯑꯣꯜ ꯃꯥꯏꯇꯤ ꯑꯗꯨꯒꯗꯤ ꯃꯊꯪꯒꯤ ꯀꯃꯦꯟꯁꯦ ꯀꯩꯁꯨꯂꯨ ꯒꯥꯃꯩ ꯄ꯭रेज गॉड ꯑꯗꯨꯒ ꯃꯊꯪꯒꯤ ꯀꯃꯦꯟꯁꯦ ꯒꯥꯡꯃꯩ ꯒꯨꯒꯜ ꯀꯣ ꯑꯃꯦꯟ ꯍꯥꯏꯕꯤꯔꯦ ꯊꯥꯒꯠꯆꯔꯤ ꯑꯣꯖꯥꯁꯤꯡ ꯄ꯭रेज ꯗ ꯂꯣꯔꯗ ꯑꯗꯨꯒ ꯋꯤꯂꯤ ꯂꯨꯋꯥꯡ ꯄ꯭रेज ꯗ ꯂꯣꯔꯗ ꯍꯥꯏꯕꯤꯔꯦ ꯊꯥꯒꯠꯆꯔꯤ ꯑꯗꯨꯒ ꯍꯩꯇꯣꯟ ꯂꯥꯏꯁ꯭ꯔꯝ ꯑꯣꯖꯥꯒꯤ ꯄꯥꯎꯇꯥꯛ ꯌꯥꯝ ꯆꯨꯝꯃꯤ ꯍꯥꯏꯗꯨꯅ ꯍꯥꯏꯕꯤꯔꯦ ꯊꯥꯒꯠꯆꯔꯤ ꯏꯆꯤꯜ ꯏꯅꯥꯎꯁꯤꯡ ꯏꯆꯤꯜ ꯏꯃꯥ ꯄꯥꯕꯨꯡꯁꯤꯡ ꯃꯌꯥꯝ ꯌꯤꯁꯨ ꯈ꯭ꯔꯤꯁꯇ ꯃꯍꯥꯛꯅ ꯇꯧꯕ ꯉꯝꯗꯕ ꯀꯔꯤꯁꯨ ꯂꯩꯇꯦ ꯃꯍꯥꯛꯅ ꯑꯗꯣꯝꯕꯨ ꯅꯨꯡꯁꯤ ꯍꯤ ꯂꯚꯁ ꯌꯨ ꯇꯨ ꯃꯆ ꯃꯍꯥꯛꯅ ꯑꯗꯣꯝꯕꯨ ꯅꯨꯡꯁꯤ ꯃꯌꯥꯝ ꯑꯩꯈꯣꯏ ꯏꯪꯊꯕꯅ ꯇꯥꯏꯕꯪ ꯃꯥꯂꯦꯝ ꯑꯁꯤ ꯀꯟꯒꯗꯧꯕꯅꯤ ꯌꯤꯁꯨ ꯈ꯭ꯔꯤꯁꯇ ꯏꯪꯊꯕꯒꯤ ꯖꯨꯕꯔꯥꯖꯅꯤ ꯃꯌꯥꯝ ꯌꯤꯁꯨ ꯈ꯭ꯔꯤꯁꯇꯕꯨ ꯀꯅꯥꯒꯨꯝꯕꯁꯤꯡꯅ ꯈꯪꯕꯤꯗꯕ ꯂꯩꯔꯒꯗꯤ ꯑꯃꯨꯛꯇꯪ ꯍꯣꯂꯤ ꯕꯥꯏꯕꯜ ꯄꯥꯕꯤꯌꯨ ꯑꯗꯣꯝꯅ ꯁꯥꯎꯔꯤꯕꯗꯣ ꯈꯪꯗꯕꯒꯤꯅꯤ ꯃꯌꯥꯝ ꯑꯩꯅ ꯁꯥꯎꯔꯝꯕꯗꯣ ꯄꯥꯁꯇꯔꯗ ꯑꯩꯅ ꯂꯥꯜꯂꯝꯕꯗꯣ ꯈꯪꯗꯕꯒꯤꯅꯤ ꯃꯍꯥꯛ ꯇꯧꯕꯇ ꯉꯝꯃꯤ ꯃꯌꯥꯝ ꯑꯗꯨꯕꯨ ꯇꯧꯕꯇ ꯉꯝꯃꯤ ꯍꯥꯏꯗꯨꯅ ꯑꯩꯈꯣꯏꯗ ꯋꯥꯍꯟꯗꯦ ꯌꯥꯝ ꯅꯨꯡꯁꯤꯕꯅꯤ ꯃꯌꯥꯝ ꯑꯩꯈꯣꯏ ꯅꯨꯡꯁꯤꯕꯔꯣꯝꯗ ꯆꯪꯃꯤꯟꯅꯁꯤ ꯃꯤ ꯍꯥꯠꯇꯣꯛꯄꯗꯤ ꯌꯥꯝꯅ ꯎꯔꯦ ꯑꯗꯨꯕꯨ ꯅꯨꯡꯁꯤꯕꯁꯦ ꯑꯩꯈꯣꯏꯗꯒꯤ ꯑꯣꯏꯅ ꯍꯧꯃꯤꯟꯅꯁꯤ ꯌꯤꯁꯨ ꯈ꯭ꯔꯤꯁꯇ ꯃꯍꯥꯛꯅ ꯑꯩꯈꯣꯏꯕꯨ ꯅꯨꯡꯁꯤ ꯍꯥꯏꯕꯁꯦ ꯐꯣꯡꯗꯣꯛꯆꯒꯦ ꯊꯥꯒꯠꯆꯔꯤ ꯃꯌꯥꯝ ꯑꯔꯣꯏꯕꯗ ꯑꯃꯨꯛꯇꯪ ꯃꯌꯥꯝꯒꯤꯗꯃꯛꯇ ꯄ꯭ꯔꯥꯊꯅꯥ ꯇꯧꯖꯒꯦ ꯑꯗꯨꯒ ꯑꯃꯨꯛꯀꯁꯨ ꯍꯟꯅ ꯍꯥꯏꯖꯅꯤꯡꯕꯗꯤ ꯃꯌꯥꯝ ꯑꯩꯈꯣꯏꯒꯤ ꯃꯅꯤꯄꯨꯔꯒꯤ ꯏꯃꯥ
ꯃꯃꯤꯠꯇꯣ ꯆꯁꯃꯥ ꯎꯞꯇ꯭ꯔꯒꯗꯤ ꯎꯗ꯭ꯔꯕ ꯑꯗꯨꯒ ꯏꯁꯣꯔꯒꯤ ꯋꯥꯍꯩ ꯌꯥꯝ ꯄꯥꯖꯅꯤꯡꯕ ꯄꯥꯕ ꯐꯪꯗꯦ ꯍꯥꯏꯔꯤꯕ ꯏꯃꯥꯗꯣ ꯑꯗꯨꯗ ꯉꯁꯤ ꯃꯇꯦꯡ ꯄꯥꯡꯖꯒꯗꯧꯔꯤ ꯃꯌꯥꯝ ꯏꯃꯥꯗꯨꯒꯤ ꯃꯦꯗꯤꯀꯦꯜ ꯆꯦꯛꯑꯞ ꯇꯧꯅꯕ ꯃꯥꯒꯤ ꯆꯁꯃꯥ ꯂꯩꯖꯅꯕꯒꯤꯗꯃꯛꯇ ꯑꯗꯨꯒ ꯀꯅꯥꯒꯨꯝꯕꯁꯤꯡꯅ ꯅꯧꯅ ꯌꯦꯡꯕꯤꯕ ꯇꯥꯔꯒꯗꯤ ꯃꯌꯥꯝꯅ ꯌꯦꯡꯕꯤꯕ ꯇꯥꯔꯒꯗꯤ ꯑꯃꯨꯛꯇꯪ ꯆꯪꯉꯒ ꯌꯦꯡꯕꯤꯌꯨ ꯑꯗꯨꯒ ꯉꯝꯕꯤꯕ ꯇꯥꯔꯒꯗꯤ ꯑꯗꯣꯝꯅꯁꯨ ꯃꯇꯦꯡ ꯈꯔꯗꯪ ꯏꯃꯥꯗꯨꯗ ꯑꯩꯈꯣꯏ ꯇꯧꯃꯤꯟꯅꯁꯤ ꯍꯦꯟꯅ ꯇꯧꯕ ꯉꯝꯅꯕꯒꯤꯗꯃꯛꯇꯁꯨ ꯃꯌꯥꯝꯅ ꯍꯣꯠꯅꯕꯤꯌꯨ ꯍꯥꯏꯕꯁꯤꯁꯨ ꯍꯥꯏꯖꯒꯦ ꯑꯔꯣꯏꯕꯗ ꯑꯃꯨꯛꯇꯪ ꯑꯩ ꯄ꯭ꯔꯦꯌꯔ ꯇꯧꯖꯒꯦ ꯃꯌꯥꯝ ꯄꯨꯝꯅꯃꯛꯀꯤꯗꯃꯛꯇ ꯊꯥꯒꯠꯆꯔꯤ ꯏꯄꯥ ꯏꯁꯣꯔ ꯀꯟꯕꯤꯕꯒꯤ ꯃꯄꯨ ꯖꯤꯁꯨ ꯈ꯭ꯔꯤꯁꯇ ꯉꯁꯤꯒꯤ ꯐꯖꯕ ꯅꯨꯃꯤꯠ ꯄꯤꯅꯕꯤꯕꯒꯤꯗꯃꯛ ꯊꯥꯒꯠꯆꯔꯤ ꯏꯄꯥ ꯅꯍꯥꯛꯇꯤ ꯀꯟꯕꯤꯕꯒꯤ ꯃꯄꯨꯅꯤ ꯑꯩꯈꯣꯏꯕꯨ ꯀꯟꯕꯤꯕ ꯍꯤꯔꯝ ꯄꯨꯝꯅꯃꯛꯇꯒꯤ ꯑꯅꯥꯕꯗꯒꯤ ꯐꯠꯇꯕꯗꯒꯤ ꯂꯥꯏꯔꯕꯗꯒꯤ ꯚꯨꯠ ꯄ꯭ꯔꯦꯠ ꯁꯩꯇꯥꯟꯒꯤ ꯄꯥꯡꯒꯜꯗꯒꯤ ꯑꯃꯝꯕꯗꯒꯤ ꯑꯊꯦꯝꯕꯗꯒꯤ ꯀꯟꯕꯤꯕ ꯍꯥꯏꯕꯁꯤ ꯀꯟꯕꯤꯈ꯭ꯔꯦ ꯏꯄꯥꯅ ꯅꯍꯥꯛꯅ ꯀꯜꯕꯥꯔꯤꯒꯤ ꯀ꯭ꯔꯣꯁꯇ ꯃꯤꯑꯣꯏꯕꯕꯨ ꯑꯁꯨꯛꯀꯤ ꯃꯇꯤꯛ ꯅꯨꯡꯁꯤꯕ ꯙꯔꯃ ꯁꯟꯗꯣꯛꯄ ꯂꯥꯛꯄ ꯅꯠꯇꯕ ꯄꯥꯞ ꯀꯣꯛꯄꯤꯕ ꯂꯥꯛꯄ ꯁꯤꯗꯨꯅ ꯐꯨꯝꯗꯨꯅ ꯍꯤꯡꯒꯠꯄ ꯖꯤꯁꯨ ꯈ꯭ꯔꯤꯁꯇꯕꯨ ꯊꯥꯒꯠꯆꯔꯤ ꯉꯁꯤꯒꯤ ꯂꯥꯏꯚ ꯑꯁꯤ ꯏꯄꯥꯅ ꯊꯥꯍꯟꯕꯤꯕꯒꯤꯗꯃꯛ ꯊꯥꯒꯠꯆꯔꯤ ꯂꯥꯏꯚ ꯌꯦꯡꯕꯤꯔꯤꯕ ꯄꯨꯝꯅꯃꯛꯀꯤꯗꯃꯛꯇ ꯄ꯭ꯔꯥꯊꯅꯥ ꯇꯧꯖꯔꯤ ꯏꯄꯥ ꯌꯦꯡꯕꯤꯔꯛꯀꯗꯧꯔꯤꯕꯁꯤꯡ ꯄꯨꯝꯅꯃꯛꯀꯤꯗꯃꯛꯇꯁꯨ ꯍꯥꯏꯖꯔꯤ ꯃꯈꯣꯏꯒꯤ ꯃꯁꯥꯗ ꯑꯅꯥꯕ ꯑꯌꯦꯛꯄ ꯂꯩꯔꯝꯕ ꯇꯥꯔꯒꯗꯤ ꯏꯄꯥ ꯅꯍꯥꯛꯀꯤ ꯋꯥꯍꯩ ꯃꯍꯥꯛꯀꯤ ꯍꯛꯆꯥꯡꯗ ꯇꯥꯕ ꯖꯤꯁꯨ ꯈ꯭ꯔꯤꯁꯇꯒꯤ ꯍꯛꯆꯥꯡꯗ ꯇꯥꯕ ꯗꯥꯛꯐꯝꯅ ꯅꯥꯕ ꯐꯍꯟꯕꯤꯔꯦ ꯍꯥꯏꯔꯤꯕ ꯏꯄꯥꯒꯤ ꯋꯥꯍꯩ ꯑꯗꯨꯅ ꯑꯅꯥꯕ ꯑꯌꯦꯛꯄ ꯄꯨꯝꯅꯃꯛ ꯃꯈꯣꯏꯒꯤ ꯍꯛꯆꯥꯡꯗꯒꯤ ꯊꯣꯛꯈꯤꯕ ꯑꯣꯏꯁꯅꯨ ꯐꯠꯇꯕꯒꯤ ꯄꯥꯡꯒꯜ ꯑꯊꯦꯝꯕꯒꯤ ꯄꯥꯡꯒꯜ ꯄꯨꯝꯅꯃꯛ ꯃꯥꯡꯈꯤꯕ ꯑꯣꯏꯁꯅꯨ ꯏꯄꯥꯒꯤ ꯅꯨꯡꯁꯤ ꯊꯧꯖꯥꯜꯅ ꯃꯇꯝ ꯆꯨꯞꯄꯗ ꯌꯣꯝꯕꯤꯌꯨ ꯅꯈꯣꯏꯅ ꯇꯧꯖꯔꯤꯕ ꯕꯤꯖꯤꯅꯦꯁ ꯃꯄꯨꯡ ꯐꯥꯍꯟꯕꯤꯌꯨ ꯅꯈꯣꯏꯅ ꯍꯣꯠꯅꯖꯔꯤꯕ ꯏꯟꯇꯔꯚ꯭ꯌꯨ ꯃꯥꯏ ꯄꯥꯛꯍꯟꯕꯤꯌꯨ ꯅꯈꯣꯏꯅ ꯇꯝꯖꯔꯤꯕ ꯂꯥꯏꯔꯤꯛ ꯃꯥꯏ ꯄꯥꯛꯍꯟꯕꯤꯗꯨꯅ